ꯏꯃꯥ ꯂꯩꯕꯥꯛ ꯍꯟꯗꯣꯛꯅꯕ ꯍꯣꯠꯅꯕꯗ ꯑꯩꯈꯣꯏꯒꯤ ꯏꯉꯛ ꯌꯣꯜꯂꯤꯕꯅꯤ ꯍꯥꯏꯅ ꯔꯥꯖꯥ ꯒꯝꯚꯤꯔ ꯁꯤꯡ ꯂꯦꯚꯤꯗ ꯁꯤꯐꯥꯏ ꯈꯜꯂꯤꯕ ꯃꯅꯤꯄꯨꯔꯤ ꯁꯤꯐꯥꯏꯁꯤꯡ ꯑꯗꯨꯗ ꯑꯈꯥꯡ ꯀꯟꯕꯒꯤ ꯃꯇꯧ ꯑꯃ ꯎꯈ꯭ꯔꯤꯕ ꯑꯁꯤ ꯃꯩꯇꯩ ꯑꯋꯥ ꯂꯥꯟ ꯁꯣꯛꯅꯕꯒꯤ ꯂꯥꯟꯒꯤ ꯏꯔꯥꯡ ꯌꯦꯡꯕ ꯂꯥꯛꯈꯤꯕ ꯕ꯭ꯔꯤꯇꯤꯁ ꯃꯤꯂꯤꯇꯔꯤ ꯑꯣꯐꯤꯁꯔ ꯂꯦꯐꯇꯤꯅꯦꯟꯠ ꯄꯦꯝꯕꯔꯇꯟꯅꯤ꯫ ꯃꯍꯥꯛꯀꯤ ꯃꯃꯤꯠꯅ ꯎꯈꯤꯕ ꯗ꯭ꯔꯤꯁ꯭ꯌ ꯑꯗꯨ ꯃꯈꯨꯠꯅ ꯀꯂꯝ ꯄꯥꯏꯗꯨꯅ ꯃꯍꯥꯛꯀꯤ ꯗꯥꯏꯔꯤꯗ ꯌꯦꯛꯁꯤꯟꯗꯨꯅ ꯊꯝꯃꯝꯕꯅꯤ꯫ ꯃꯗꯨꯗꯤ ꯅꯨꯡꯉꯥ ꯈꯨꯟ ꯑꯃꯁꯨꯡ ꯃꯌꯥꯡ ꯀꯩꯅꯧꯗ ꯂꯥꯟ ꯆꯠꯂꯨꯕ ꯔꯥꯖꯥ ꯒꯝꯚꯤꯔ ꯁꯤꯡ ꯂꯦꯚꯤꯒꯤ ꯁꯤꯐꯥꯏꯁꯤꯡ ꯑꯗꯨ ꯂꯥꯟꯉꯝ ꯐꯤꯔꯥꯟ ꯄꯨꯔꯛꯇꯨꯅ ꯍꯔꯥꯎ ꯇꯌꯥꯝꯒ ꯂꯣꯏꯅꯅ ꯃꯛꯂꯪꯗ ꯊꯨꯡꯂꯔꯦ꯫ ꯑꯗꯨꯕꯨ ꯃꯈꯣꯏꯅ ꯌꯧꯔꯛꯄ ꯃꯇꯝꯗꯗꯤ ꯃꯝꯂꯤ ꯃꯝꯂꯤ ꯇꯧꯈ꯭ꯔꯦ꯫ ꯑꯗꯨꯒ ꯔꯦꯁꯟꯒꯤ ꯆꯦꯡꯐꯨꯗ ꯆꯥꯛ ꯊꯣꯡꯂꯝꯗꯥꯏꯗ ꯌꯦꯡꯉꯨꯕꯗꯗꯤ ꯆꯥꯕ ꯀꯣꯟꯅꯒꯗꯕꯒꯤ ꯇꯪꯈꯥꯏ ꯑꯃꯈꯛꯇꯪ ꯂꯩꯔꯝꯂꯦ꯫ ꯈꯨꯡꯒꯪꯗꯨꯒꯤ ꯈꯨꯟꯖꯥꯁꯤꯡꯗ ꯍꯪꯂꯨꯕꯒꯤ ꯃꯇꯝꯁꯨ ꯍꯦꯟꯈ꯭ꯔꯦ꯫ ꯍꯪꯂꯨꯔꯕꯁꯨ ꯈꯨꯟꯗꯨꯗ ꯆꯦꯡ ꯂꯩꯔꯝꯒꯅꯤ ꯍꯥꯏꯕꯁꯤ ꯊꯥꯖꯕꯒꯤ ꯋꯥꯡꯃꯗ ꯂꯩꯔꯝꯃꯤ꯫ ꯑꯔꯩꯕ ꯈꯔꯗꯨ ꯊꯣꯡꯗꯨꯅ ꯆꯥꯕꯒꯤ ꯋꯥꯐꯝꯗ ꯌꯥꯅꯔꯗꯨꯅ ꯂꯦꯚꯤꯒꯤ ꯁꯤꯐꯥꯏꯁꯤꯡꯗꯨ ꯆꯥꯛ ꯆꯔꯥ ꯇꯪꯈꯥꯏ ꯇꯪꯈꯥꯏꯗꯪ ꯆꯥꯅꯔꯒ ꯑꯍꯤꯡ ꯑꯗꯨ ꯈꯪꯅꯈꯤ꯫ ꯆꯣꯛꯊꯔꯕ ꯃꯩꯇꯩꯒꯤ ꯂꯦꯚꯤꯒꯤ ꯁꯤꯐꯥꯏꯁꯤꯡ ꯑꯗꯨꯅ ꯆꯥꯛ ꯆꯔꯥ ꯋꯥꯠꯄꯒꯤ ꯃꯆꯤꯟ ꯊꯣꯛꯅꯗꯅ, ꯋꯥ ꯃꯆꯦꯠ ꯑꯃ ꯐꯥꯎꯕ ꯀꯪꯊꯣꯛꯅꯗꯅ ꯑꯍꯤꯡꯗꯨ ꯂꯦꯜꯂꯒ ꯃꯊꯪꯒꯤ ꯅꯨꯃꯤꯠ ꯖꯨꯟꯒꯤ ꯇꯥꯡ 11, ꯊꯥꯡꯖ ꯅꯨꯃꯤꯠꯀꯤ ꯑꯌꯨꯛꯇ ꯃꯈꯣꯏꯒꯤ ꯀꯃꯥꯟꯗꯤꯡ ꯑꯣꯐꯤꯁꯥꯔꯒꯤ ꯌꯥꯊꯪ ꯃꯇꯨꯡ ꯏꯟꯅ ꯅꯨꯃꯤꯠꯇꯨꯒꯤ ꯃꯈꯣꯏꯒꯤ ꯆꯥꯅ ꯊꯛꯅꯕꯒꯤ ꯊꯧꯔꯥꯡꯒꯤꯗꯃꯛ ꯆꯦꯡ ꯈꯔ ꯐꯪꯅꯕꯒꯤꯗꯃꯛꯇ ꯃꯛꯂꯪ ꯈꯨꯟꯗꯨꯒꯤ ꯃꯥꯏꯀꯩ ꯃꯔꯤꯃꯛꯇ ꯂꯩꯔꯤꯕ ꯆꯤꯡ ꯑꯃꯁꯨꯡ ꯇꯝꯒꯤ ꯈꯨꯟꯁꯤꯡ ꯑꯗꯨꯗ ꯃꯈꯣꯏ ꯃꯁꯦꯟ ꯆꯥꯏꯊꯣꯛꯅꯗꯨꯅ ꯆꯦꯡ ꯊꯤꯕ ꯆꯠꯅꯈꯤꯔꯝꯃꯤ꯫ ꯀꯨꯟꯇꯥꯛ ꯂꯥꯟꯁꯤꯗꯨꯅ ꯆꯍꯤ 7 ꯆꯨꯞꯅ ꯂꯧ ꯎꯈꯤꯗ꯭ꯔꯕ ꯂꯩꯕꯥꯛꯅꯤꯅ ꯆꯦꯡ ꯊꯤꯕꯒꯤ ꯊꯕꯛꯇꯨ ꯌꯥꯝꯅ ꯑꯋꯥꯕꯒꯤ ꯃꯁꯛ ꯑꯣꯏꯔꯝꯃꯤ꯫ ꯃꯈꯣꯏꯅ ꯊꯤꯔꯨꯕꯗ ꯐꯪꯉꯛꯄ ꯈꯔꯗꯨ ꯊꯣꯡ ꯊꯥꯛꯇꯨꯅ ꯆꯥꯔꯒ ꯉꯥꯏꯍꯥꯛ ꯉꯥꯏꯍꯥꯛꯇꯪ ꯄꯣꯊꯥꯅꯔꯝꯃꯤ꯫ ꯑꯁꯤꯒꯨꯝꯕ ꯑꯈꯥꯡ ꯀꯟꯕꯒꯤ ꯆꯥꯡꯌꯦꯡ ꯑꯃ ꯑꯣꯏꯕꯒꯨꯝ ꯊꯣꯛꯂꯤꯕ ꯊꯧꯗꯣꯛꯁꯤ ꯎꯔꯒ ꯂꯦꯐꯇꯤꯅꯦꯟꯠ ꯄꯦꯝꯕꯔꯇꯟꯅ ꯃꯩꯇꯩꯒꯤ ꯃꯁꯛ ꯈꯪꯈꯤꯔꯝꯃꯤ꯫ ꯖꯨꯟ 11 ꯑꯁꯤꯒꯤ ꯅꯨꯡꯊꯤꯜ ꯉꯥꯏꯍꯥꯛꯇꯪ ꯄꯣꯊꯥꯅꯔꯤꯉꯩꯒꯤ ꯇꯥꯟꯖꯥ ꯑꯁꯤꯗ ꯂꯩꯇ ꯂꯥꯏꯔ ꯊꯤꯗꯨꯅ ꯀꯣꯏꯅ ꯆꯠꯂꯤꯕ ꯑꯆꯣꯏꯕ ꯃꯩꯇꯩ ꯅꯨꯄꯥꯁꯤꯡꯗꯒꯤ ꯃꯥꯛꯂꯪꯒꯤ ꯇꯦꯡꯒꯣꯜꯗ ꯅꯨꯡꯊꯤꯜ ꯄꯨꯡ 2ꯔꯣꯝ ꯇꯥꯕꯒꯤ ꯃꯇꯝ ꯑꯗꯨꯋꯥꯏꯗ ꯄꯥꯎ ꯑꯃ ꯐꯪꯂꯝꯃꯤ꯫ ꯃꯗꯨꯗꯤ ꯃꯅꯤꯄꯨꯔꯒꯤ ꯀꯣꯅꯨꯡꯂꯦꯟ ꯀꯪꯂꯥꯒꯤ ꯀꯥꯡꯖꯩꯕꯨꯡꯗ ꯇꯦꯡꯒꯣꯜ ꯁꯥꯗꯨꯅ ꯂꯩꯔꯤꯕ, ꯃꯈꯣꯏꯅ ꯉꯁꯤ ꯅꯣꯡꯃ ꯅꯤꯅꯤ ꯑꯁꯤꯗ ꯂꯥꯟꯗꯥꯔꯒꯅꯤ ꯍꯥꯏꯅ ꯂꯩꯔꯤꯕ ꯑꯋꯥ ꯂꯥꯟꯃꯤꯁꯤꯡ ꯑꯗꯨ ꯀꯪꯂꯥꯒꯤ ꯂꯥꯟꯕꯟ ꯊꯥꯗꯣꯛꯇꯨꯅ ꯅꯣꯡꯄꯣꯛꯂꯣꯝꯗ ꯆꯠꯈ꯭ꯔꯦ ꯍꯥꯏꯕꯁꯤꯅꯤ꯫ ꯄꯥꯎ ꯑꯁꯤ ꯃꯩꯇꯩꯒꯤ ꯌꯥꯏꯐꯕ ꯄꯥꯎꯅꯤ꯫ ꯑꯗꯨꯒ ꯔꯥꯖꯥ ꯒꯝꯚꯤꯔ ꯁꯤꯡ ꯂꯦꯚꯤꯒꯤ ꯁꯤꯐꯥꯏꯁꯤꯡ ꯇꯨꯝꯗ ꯍꯤꯞꯇꯅ ꯄꯣꯊꯥꯕ ꯅꯥꯏꯗ꯭ꯔꯕ ꯈꯣꯡꯆꯠꯇ ꯌꯧꯔꯒ ꯂꯣꯏꯔꯦ ꯍꯥꯏꯗꯨꯅ ꯆꯤꯡꯂꯛ ꯃꯥꯂꯛ ꯊꯤꯗꯅ ꯂꯥꯛꯈꯤꯕꯁꯤꯡ ꯑꯗꯨ ꯀꯪꯂꯥꯒꯤ ꯂꯥꯟꯕꯟ ꯂꯧꯁꯤꯜꯂꯨꯅꯕ ꯈꯨꯗꯛꯇꯨꯃꯛꯇꯗ ꯀꯪꯂꯥꯔꯣꯝꯗ ꯈꯣꯡꯁꯥꯜꯂꯕ ꯌꯥꯕꯒꯤ ꯐꯤꯕꯝꯗ ꯂꯩꯔꯝꯃꯤ꯫ ꯃꯗꯨꯗ ꯁꯥꯐꯝ ꯂꯥꯟꯐꯝꯗ ꯀꯟ ꯊꯧꯔꯕꯁꯨ, ꯊꯃꯣꯏ ꯊꯣꯠꯅ ꯃꯤꯅꯨꯡꯁꯤ ꯆꯥꯎꯔꯕ ꯂꯦꯚꯤꯒꯤ ꯀꯃꯥꯟꯗꯤꯡ ꯑꯣꯐꯤꯁꯥꯔ ꯏꯕꯨꯡ ꯁꯤ ꯅꯔꯁꯤꯡꯍꯅ ꯃꯍꯥꯛꯀꯤ ꯂꯦꯚꯤꯒꯤ ꯁꯤꯐꯥꯏꯁꯤꯡꯅ ꯂꯝꯁꯥꯡ ꯂꯥꯛꯄꯒꯤ ꯆꯣꯛꯊꯕ ꯑꯃꯁꯨꯡ ꯂꯥꯟꯐꯝꯗ ꯃꯩꯁꯥ ꯂꯥꯡꯉꯨꯕꯒꯤ ꯁꯣꯔ ꯍꯣꯟꯗꯣꯛꯇ꯭ꯔꯤꯕꯁꯤꯡ ꯑꯗꯨꯅ ꯋꯥꯔꯕꯁꯨ ꯆꯣꯛꯊꯔꯕꯁꯨ ꯋꯥꯗꯕ ꯆꯣꯛꯊꯗꯕ ꯁꯥꯗꯨꯅ ꯃꯁꯥ ꯃꯁꯥꯒꯤ ꯐꯤꯔꯦꯞ ꯄꯨꯕ ꯉꯝꯗꯕ ꯃꯈꯩ ꯂꯩꯅꯔꯤꯕ ꯐꯤꯕꯝ ꯑꯗꯨꯗ ꯃꯈꯣꯏꯕꯨ ꯅꯨꯡꯁꯥ ꯑꯃꯨꯛꯇꯪ ꯍꯣꯡꯗꯣꯛꯍꯟꯕꯒꯤ ꯃꯊꯧ ꯇꯥꯏ ꯍꯥꯏꯅ ꯂꯦꯞꯂꯗꯨꯅ ꯃꯌꯥꯝꯕꯨꯡ ꯏꯕꯨꯡꯉꯣ ꯂꯦꯚꯤꯒꯤ ꯂꯨꯆꯤꯡ ꯄꯨꯔꯦꯟ ꯑꯣꯏꯔꯤꯕ ꯔꯥꯖꯥ ꯒꯝꯚꯤꯔ ꯁꯤꯡꯒꯤ ꯃꯐꯝꯗ ꯅꯨꯃꯤꯠꯇꯨꯃꯇꯪ ꯃꯅꯥꯏꯁꯤꯡꯕꯨ ꯄꯣꯊꯥꯍꯟꯕꯤꯅꯕ ꯍꯪꯒꯠꯆꯔꯝꯃꯤ꯫ ꯔꯥꯖꯥ ꯒꯝꯚꯤꯔ ꯁꯤꯡꯁꯨ ꯋꯥꯐꯝ ꯑꯁꯤ ꯑꯆꯨꯝꯕꯅꯤ ꯍꯥꯏꯅ ꯄꯣꯊꯥꯕꯒꯤ ꯋꯥꯐꯝꯁꯦ ꯑꯌꯥꯕ ꯄꯤꯕꯒ ꯂꯣꯏꯅꯅ ꯃꯅꯥꯎ ꯏꯕꯨꯡꯉꯣ ꯂꯦꯚꯤꯒꯤ ꯀꯃꯥꯟꯗꯦꯟꯠꯅ ꯁꯤꯐꯥꯏꯁꯤꯡꯒꯤꯗꯃꯛꯇ ꯈꯜꯂꯤꯕ ꯋꯥꯈꯜ ꯑꯃꯁꯨꯡ ꯎꯔꯤꯕ ꯃꯤꯠꯌꯦꯡ ꯑꯗꯨꯒꯤꯗꯃꯛꯇ ꯊꯥꯒꯠꯆꯔꯝꯃꯤ꯫ ꯋꯥꯐꯝ ꯑꯁꯤꯗꯒꯤ ꯁꯤꯐꯥꯏꯁꯤꯡ ꯑꯗꯨ ꯄꯦꯔꯦꯗ ꯇꯧꯍꯜꯂꯒ ꯃꯈꯣꯏꯗ ꯃꯩꯇꯩꯒꯤ ꯀꯣꯅꯨꯡ ꯑꯣꯏꯔꯝꯕ ꯀꯪꯂꯥꯕꯨ ꯑꯋꯥꯁꯤꯡꯅ ꯂꯧꯁꯤꯜꯂꯒ ꯃꯈꯣꯏꯒꯤ ꯇꯦꯡꯒꯣꯜ ꯁꯥꯗꯨꯅ ꯂꯩꯔꯝꯕ ꯇꯦꯡꯒꯣꯜ ꯑꯆꯧꯕꯗꯨ ꯀꯪꯂꯥ ꯊꯥꯗꯣꯛꯇꯨꯅ ꯅꯣꯡꯄꯣꯛꯂꯣꯝꯗ ꯆꯠꯈ꯭ꯔꯦ ꯍꯥꯏꯕ ꯄꯥꯎ ꯑꯁꯤ ꯇꯥꯍꯜꯂꯦ꯫ ꯑꯗꯨꯒ ꯍꯥꯏꯔꯤꯕ ꯑꯁꯤꯅ ꯃꯔꯝ ꯑꯣꯏꯗꯨꯅ ꯃꯈꯣꯏꯅ ꯃꯁꯥ ꯈꯖꯤꯛꯇꯪ ꯀꯣꯝꯊꯣꯛꯄ ꯌꯥꯕꯒꯤ ꯇꯥꯟꯖꯥ ꯑꯃ ꯐꯪꯂꯤꯕ ꯑꯁꯤꯗ ꯅꯨꯃꯤꯠꯇꯨꯃꯗꯤ ꯃꯥꯛꯂꯪꯗ ꯅꯨꯡꯉꯥꯏꯅ ꯄꯣꯊꯥꯅꯕꯒꯤ ꯌꯥꯊꯪꯁꯨ ꯂꯥꯎꯊꯣꯛꯄꯤꯔꯝꯃꯤ꯫ ꯑꯃꯨꯛ ꯃꯈꯥ ꯇꯥꯕꯗ ꯃꯊꯪꯒꯤ ꯅꯨꯃꯤꯠꯇ ꯃꯩꯇꯩꯒꯤ ꯀꯣꯅꯨꯡ ꯍꯟꯗꯣꯛꯇꯨꯅ ꯃꯐꯝꯗꯨꯗ ꯂꯩꯔꯨꯅꯕꯒꯤ ꯑꯃꯁꯨꯡ ꯀꯣꯅꯨꯡ ꯂꯧꯅꯅꯕꯒꯤ ꯁꯤꯜꯂꯤꯕ ꯃꯇꯨꯡ ꯇꯥꯔꯛꯄ ꯏ-ꯄꯥꯎꯗꯨ ꯄꯤꯔꯒ ꯃꯈꯥ ꯇꯥꯕ ꯌꯥꯊꯪ ꯉꯥꯏꯅꯅꯕ ꯁꯅꯥ ꯌꯥꯊꯪꯁꯨ ꯃꯌꯥꯝ ꯑꯗꯨꯗ ꯍꯥꯏꯗꯣꯛꯈꯤꯔꯝꯃꯤ꯫ ꯃꯊꯪꯒꯤ ꯅꯨꯃꯤꯠ, ꯈ꯭ꯔꯤꯁꯇꯥꯕꯗ 1825ꯒꯤ ꯖꯨꯟꯒꯤ ꯇꯥꯔꯤꯛ 12, ꯅꯣꯡꯃꯥꯏꯖꯤꯡ ꯅꯨꯃꯤꯠꯅ ꯇꯨꯔꯛꯄ ꯃꯇꯝ, ꯑꯌꯨꯛꯀꯤ ꯌꯦꯟꯗꯥ ꯑꯉꯟꯕ ꯃꯇꯝꯗ ꯂꯦꯚꯤꯒꯤ ꯀꯃꯥꯟꯗꯦꯟꯠ ꯏꯕꯨꯡ ꯁꯤ ꯅꯔꯁꯤꯡꯍꯅ ꯃꯍꯥꯛꯀꯤ ꯁꯤꯐꯥꯏꯁꯤꯡꯗꯨ ꯃꯥꯡꯖꯧꯅꯅ ꯁꯦꯝ ꯁꯥꯗꯨꯅ ꯄꯦꯔꯦꯗ ꯒ꯭ꯔꯥꯎꯟꯗ ꯂꯦꯞꯍꯟꯗꯨꯅ ꯃꯈꯣꯏꯒꯤ ꯂꯥꯟꯖꯤꯡ ꯄꯨꯔꯦꯟ ꯔꯥꯖꯥ ꯒꯝꯚꯤꯔ ꯁꯤꯡꯅ ꯂꯦꯡꯊꯣꯛꯂꯛꯂꯕ ꯃꯇꯨꯡꯗ, ꯅꯤꯡꯃꯥꯡꯒꯤ ꯅꯤꯡꯊꯧꯒꯤ ꯅꯥꯛꯊꯪ ꯈꯟꯕ ꯑꯃꯁꯨꯡ ꯅꯤꯡꯊꯦꯝꯒꯤ ꯄꯨꯌꯣꯛ ꯄꯨꯛꯂꯣꯏꯁꯤꯡ ꯆꯦꯛꯁꯤꯟ ꯊꯧꯔꯥꯡꯒꯤ ꯃꯁꯤꯡ ꯈꯟꯗꯣꯛꯂꯒ ꯁꯦꯔꯖꯨꯠꯀꯤ ꯊꯧꯒꯜ ꯇꯧꯗꯨꯅ ꯃꯥꯛꯂꯪꯗꯒꯤ ꯏꯝꯐꯥꯜ ꯀꯪꯂꯩ ꯇꯝꯅ ꯍꯥꯏꯒꯠꯂꯛꯂꯝꯃꯤ꯫ ꯍꯥꯏꯔꯤꯕ ꯔꯥꯖꯥ ꯒꯝꯚꯤꯔ ꯁꯤꯡ ꯂꯦꯚꯤꯒꯤ ꯁꯤꯐꯥꯏꯁꯤꯡ ꯑꯁꯤꯅ ꯅꯣꯡꯃꯩ ꯂꯦꯡꯊꯣꯡꯅꯗꯨꯅ ꯏꯝꯐꯥꯜ ꯀꯪꯂꯩ ꯌꯧꯔꯛꯄꯗ ꯑꯄꯟ ꯑꯔꯥꯛ ꯊꯣꯛꯈꯤꯕꯒꯤ ꯄꯥꯎ ꯑꯃꯠꯇ ꯂꯩꯇꯦ꯫ ꯃꯈꯣꯏꯅ ꯀꯪꯂꯥ ꯀꯣꯅꯨꯡꯂꯦꯟꯒꯤ ꯅꯣꯡꯆꯨꯞꯂꯣꯝ ꯊꯪꯕ ꯊꯣꯡꯗ ꯆꯪꯉꯛꯇꯨꯅ ꯅꯨꯃꯤꯠꯇꯨꯒꯤ ꯑꯌꯨꯛ ꯄꯨꯡ 8ꯒꯤ ꯑꯗꯨꯋꯥꯏꯗ ꯃꯩꯇ꯭ꯔꯕꯥꯒꯀꯤ ꯃꯥꯡꯂꯨꯔꯕ ꯀꯣꯅꯨꯡ ꯍꯟꯗꯣꯛꯂꯦ꯫ ꯃꯩꯇꯩ ꯀꯪꯂꯥ ꯀꯣꯅꯨꯡꯂꯦꯟ ꯈꯨꯗꯨꯝ ꯆꯜꯂꯦ꯫ ꯔꯥꯖꯥ ꯒꯝꯚꯤꯔ ꯁꯤꯡ ꯑꯃꯁꯨꯡ ꯏꯕꯨꯡ ꯁꯤ ꯅꯔꯁꯤꯡꯍ, ꯔꯥꯖꯥ ꯒꯝꯚꯤꯔ ꯁꯤꯡ ꯂꯦꯚꯤꯒꯤ ꯀꯃꯥꯟꯗꯤꯡ ꯑꯣꯐꯤꯁꯥꯔ ꯑꯅꯤꯒ ꯕ꯭ꯔꯤꯇꯤꯁ ꯂꯥꯟꯃꯤꯒꯤ ꯑꯣꯐꯤꯁꯥꯔ ꯔꯣꯕꯥꯔꯠ ꯕꯣꯏꯂꯣ ꯄꯦꯝꯕꯔꯇꯟꯒ ꯑꯍꯨꯝꯅ ꯃꯃꯥꯡꯗꯒꯤ ꯂꯩꯔꯛꯂꯕ ꯀꯪꯂꯥ ꯁꯪꯐꯝꯒꯤ ꯃꯅꯥꯛꯇ ꯆꯪꯁꯤꯜꯂꯛꯂꯒ ꯂꯦꯞꯂꯕ ꯃꯇꯝꯗ, ꯂꯦꯚꯤꯒꯤ ꯀꯃꯥꯟꯗꯤꯡ ꯑꯣꯐꯤꯁꯥꯔ ꯏꯕꯨꯡ ꯁꯤ ꯅꯔꯁꯤꯡꯍꯅ ꯂꯦꯚꯤꯒꯤ ꯁꯤꯐꯥꯏ ꯄꯨꯝꯅꯃꯛꯇꯨ ꯄꯦꯔꯦꯗ ꯇꯧꯗꯨꯅ ꯂꯦꯞꯍꯜꯂꯒ ꯃꯌꯥꯝ ꯄꯨꯝꯅꯃꯛꯀꯤ ꯃꯃꯥꯡꯗ ꯅꯨꯃꯤꯠꯇꯨꯗꯒꯤ, ꯃꯇꯝꯗꯨꯃꯛꯇꯗꯒꯤ ꯔꯥꯖꯥ ꯒꯝꯚꯤꯔ ꯁꯤꯡꯅ ꯃꯅꯤꯄꯨꯔꯒꯤ ꯅꯤꯡꯊꯧ ꯑꯣꯏꯔꯦ ꯍꯥꯏꯅ ꯂꯥꯎꯊꯣꯛꯂꯝꯃꯤ꯫ ꯂꯥꯎꯊꯣꯛꯂꯤꯕ ꯌꯥꯊꯪꯗꯣ ꯇꯥꯕꯗ ꯂꯦꯚꯤꯒꯤ ꯁꯤꯐꯥꯏꯁꯤꯡ ꯑꯗꯨꯅ ꯅꯣꯡꯃꯩꯒꯤ ꯁꯂꯥꯃꯤ ꯄꯤꯗꯨꯅ ꯅꯧꯅ ꯅꯤꯡꯊꯧ ꯑꯣꯏꯔꯛꯂꯤꯕ ꯃꯅꯤꯡꯊꯧ ꯑꯗꯨꯕꯨ ꯑꯣꯛꯆꯔꯝꯃꯤ꯫ ꯊꯤꯟꯊꯕ ꯇꯧꯗꯅ ꯀꯪꯂꯥ ꯐꯝꯕꯥꯜ ꯀꯥꯐꯝ ꯃꯅꯥꯛꯇ ꯐꯝꯐꯝ ꯐꯥꯜ ꯊꯥꯔꯒ ꯅꯤꯡꯊꯧ ꯑꯣꯏꯕꯒꯤ ꯊꯧꯗꯥꯡꯕꯨ ꯂꯧꯔꯦ ꯍꯥꯏꯗꯨꯅ ꯑꯃꯨꯛꯁꯨ ꯂꯥꯎꯊꯣꯛꯂꯝꯃꯤ꯫ ꯁꯤꯐꯥꯏꯁꯤꯡ ꯑꯗꯨꯅ ꯍꯔꯥꯎꯕꯒꯤ ꯉꯝꯈꯩ ꯂꯩꯇꯅ ꯃꯈꯣꯏꯒꯤ ꯃꯅꯤꯡꯊꯧ ꯂꯩꯇꯕꯕꯨ ꯂꯩꯖꯔꯦ ꯍꯥꯏꯅ ꯖꯒꯣꯏ ꯁꯥꯗꯨꯅ ꯆꯣꯡꯂꯒ ꯍꯔꯥꯎꯕ ꯐꯣꯡꯗꯣꯛꯅꯈꯤ꯫ ꯔꯥꯖꯥ ꯒꯝꯚꯤꯔ ꯁꯤꯡꯅ ꯅꯤꯡꯊꯧ ꯑꯣꯏꯕꯒꯤ ꯊꯧꯗꯥꯡ ꯑꯁꯤ ꯍꯦꯛ ꯂꯧꯕꯒ, ꯂꯥꯎ ꯈꯣꯡꯗꯨꯅ ꯍꯔꯥꯎꯅ ꯂꯥꯡꯂꯤꯕ ꯂꯦꯚꯤꯒꯤ ꯁꯤꯐꯥꯏꯁꯤꯡꯒꯤ ꯑꯔꯥꯡꯕ ꯑꯗꯨ ꯅꯦꯝꯊꯍꯜꯂꯒ ꯃꯁꯥꯃꯛꯅ ꯅꯨꯃꯤꯠꯇꯨꯒꯤ ꯄꯨꯡ 9:30ꯔꯣꯝ ꯇꯥꯕ ꯃꯇꯝꯗ ꯔꯥꯖꯥ ꯒꯝꯚꯤꯔ ꯁꯤꯡ ꯂꯦꯚꯤꯒꯤ ꯀꯃꯥꯟꯗꯤꯡ ꯑꯣꯐꯤꯁꯥꯔ ꯑꯣꯏꯔꯤꯕ ꯃꯅꯥꯎ ꯏꯕꯨꯡꯉꯣ ꯅꯔꯁꯤꯡꯍꯕꯨ ꯃꯅꯤꯡ ꯃꯈꯥ ꯇꯝꯕ ꯃꯩꯇ꯭ꯔꯕꯥꯛ ꯃꯅꯤꯄꯨꯔꯒꯤ ꯁꯦꯅꯥꯄꯇꯤ ꯍꯥꯞꯂꯦ ꯍꯥꯏꯅ ꯂꯥꯎꯊꯣꯛꯈꯤꯔꯝꯃꯤ꯫ ꯑꯗꯨꯒ ꯃꯈꯥ ꯇꯥꯅ ꯁ꯭ꯔꯤꯖꯨꯠ ꯁꯅꯥ ꯌꯥꯊꯪ ꯂꯥꯎꯊꯣꯔꯛꯄꯗ ꯃꯅꯥꯎ ꯏꯕꯨꯡꯉꯣ ꯅꯔꯁꯤꯡꯍꯅ ꯁꯦꯅꯥꯄꯇꯤ ꯑꯣꯏꯅ ꯑꯣꯏꯅ ꯔꯥꯖꯥ ꯒꯝꯚꯤꯔ ꯁꯤꯡ ꯂꯦꯚꯤꯒꯤ ꯀꯃꯥꯟꯗꯤꯡ ꯑꯣꯐꯤꯁꯥꯔꯁꯨ ꯑꯗꯨꯝ ꯑꯣꯏꯈꯤꯒꯅꯤ꯫ ꯃꯈꯥ ꯇꯥꯕ ꯌꯥꯊꯪ ꯑꯃ ꯂꯥꯛꯇ꯭ꯔꯤꯕ ꯐꯥꯎꯕꯗꯤ ꯏꯕꯨꯡꯁꯤ ꯅꯔꯁꯤꯡꯍꯅ ꯐꯝꯊꯣꯟ ꯑꯅꯤꯃꯛ ꯊꯣꯟꯈꯤꯒꯅꯤ ꯍꯥꯏꯕꯁꯤꯁꯨ ꯌꯥꯎꯔꯝꯃꯤ꯫ ꯑꯁꯨꯝꯅ ꯏꯕꯨꯡꯁꯤ ꯅꯔꯁꯤꯡꯍꯅ ꯈ꯭ꯔꯤꯁꯇꯥꯕꯗ 1825ꯒꯤ ꯖꯨꯟꯒꯤ ꯇꯥꯔꯤꯛ 12 ꯑꯁꯤꯗꯒꯤ ꯂꯩꯉꯥꯛ ꯋꯥꯌꯦꯜ ꯊꯧꯗꯥꯒꯤ ꯁꯤꯚꯤꯜ ꯑꯃꯁꯨꯡ ꯃꯤꯂꯤꯇꯔꯤ ꯄꯣꯔꯠꯐꯣꯂꯤꯑꯣ ꯑꯣꯏꯕ ꯁꯦꯅꯥꯄꯇꯤ ꯑꯃꯁꯨꯡ ꯑꯁꯦꯡꯕ ꯂꯥꯟꯃꯤ ꯂꯥꯂꯣꯏꯒꯤ ꯐꯝ ꯔꯥꯖꯥ ꯒꯝꯚꯤꯔ ꯁꯤꯡ ꯂꯦꯚꯤꯒꯤ ꯀꯃꯥꯟꯗꯤꯡ ꯑꯣꯐꯤꯁꯥꯔ ꯑꯣꯏꯕꯒꯤ ꯐꯝꯊꯣꯟ ꯑꯅꯤ ꯄꯨꯟꯅ ꯄꯥꯏꯈꯤꯔꯝꯃꯤ꯫ ꯔꯥꯖꯥ ꯒꯝꯚꯤꯔ ꯁꯤꯡꯅ ꯃꯅꯤꯄꯨꯔꯒꯤ ꯅꯤꯡꯊꯧ ꯑꯃꯁꯨꯡ ꯏꯕꯨꯡꯁꯤ ꯅꯔꯁꯤꯡꯍꯅ ꯁꯦꯅꯥꯄꯇꯤ ꯑꯃꯁꯨꯡ ꯂꯦꯚꯤꯒꯤ ꯀꯃꯥꯟꯗꯤꯡ ꯑꯣꯐꯤꯁꯥꯔ ꯑꯣꯏꯅ ꯕ꯭ꯔꯤꯇꯤꯁꯀꯤ ꯃꯤꯂꯤꯇꯔꯤ ꯑꯣꯐꯤꯁꯥꯔ ꯂꯦꯐꯇꯤꯅꯦꯟꯠ R.V. ꯄꯦꯝꯕꯔꯇꯟ ꯑꯃꯁꯨꯡ ꯂꯦꯚꯤꯒꯤ ꯃꯀꯣꯛ ꯊꯣꯡꯕ ꯑꯇꯩ ꯑꯣꯐꯤꯁꯥꯔꯁꯤꯡꯒ ꯂꯣꯏꯅꯅ ꯑꯋꯥꯁꯤꯡꯅ ꯃꯩꯇꯩ ꯀꯣꯅꯨꯡꯂꯦꯟ ꯀꯪꯂꯥꯒꯤ ꯀꯥꯡꯖꯩꯕꯨꯡꯗ ꯂꯥꯟꯁꯪ ꯈꯟꯒꯠꯇꯨꯅ ꯁꯥꯔꯝꯕ ꯂꯥꯟꯕꯟ ꯑꯃꯁꯨꯡ ꯇꯦꯡꯒꯣꯜ ꯁꯥꯐꯝ ꯃꯐꯝꯗꯨ ꯆꯪꯗꯨꯅ ꯌꯦꯡꯂꯝꯃꯤ꯫ ꯃꯗꯨꯗ ꯊꯣꯏꯗꯣꯛꯄ ꯄꯣꯠ ꯆꯩꯗꯤ ꯂꯩꯔꯝꯗ꯭ꯔꯦ꯫ ꯑꯗꯨꯕꯨ ꯅꯣꯡꯃꯩ ꯑꯁꯨꯕꯤ ꯈꯔꯒ ꯌꯣꯠꯅ ꯁꯥꯕ ꯅꯣꯡꯃꯩ ꯑꯆꯧꯕ ꯑꯅꯤꯒ ꯆꯦꯡ ꯋꯥꯏ ꯈꯞꯇꯣꯛꯇ꯭ꯔꯤꯕ ꯃꯣꯟ 150 ꯈꯔ ꯍꯦꯟꯕ ꯑꯁꯤꯒ ꯍꯨꯟꯗꯣꯛꯂꯝꯕ ꯊꯦꯡꯅꯔꯝꯃꯤ꯫ ꯃꯩꯇꯩ ꯀꯣꯅꯨꯡ ꯀꯪꯂꯥꯗ ꯔꯥꯖꯥ ꯒꯝꯚꯤꯔ ꯁꯤꯡ ꯂꯦꯚꯤꯒꯤ ꯁꯤꯐꯥꯏꯁꯤꯡ, ꯃꯈꯣꯏꯒꯤ ꯃꯀꯣꯛ ꯀꯣꯛꯂꯦꯟ ꯑꯣꯏꯕ ꯂꯥꯟꯖꯤꯡꯂꯦꯟ ꯄꯨꯔꯦꯟꯅꯆꯤꯡꯕꯅ ꯅꯤꯡꯊꯧ ꯑꯣꯏꯕꯒꯤ ꯁꯦꯅꯥꯄꯇꯤ ꯍꯥꯞꯄꯒꯤ ꯂꯥꯡꯅꯔꯤꯉꯩ ꯑꯃꯁꯨꯡ ꯅꯨꯡꯉꯥꯏꯅꯔꯤꯉꯩ ꯃꯅꯨꯡ ꯑꯁꯤꯗ ꯑꯋꯥ ꯂꯥꯟꯃꯤꯁꯤꯡꯅ ꯂꯥꯟꯊꯩꯗꯨꯅ ꯂꯩꯕꯒꯤ ꯄꯥꯎ ꯑꯃ ꯂꯥꯛꯂꯝꯃꯤ꯫ ꯄꯥꯎ ꯄꯤꯔꯔꯤꯕ ꯑꯗꯨꯅ ꯇꯝꯂꯔꯤꯕ ꯄꯥꯎꯗꯤ, ꯏꯝꯐꯥꯜ ꯁꯍꯔꯒꯤ ꯅꯣꯡꯄꯣꯛꯂꯣꯝꯗ ꯂꯩꯔꯤꯕ ꯅꯣꯡꯃꯥꯏꯖꯤꯡ ꯆꯤꯡꯖꯥꯎꯁꯤꯒꯤ ꯋꯥꯡꯃꯗ ꯂꯩꯔꯤꯕ ꯀꯪꯂꯥꯗꯒꯤ ꯃꯥꯏꯜ 17 ꯂꯥꯞꯅ ꯂꯩꯕ ꯆꯛꯄ ꯑꯟꯗ꯭ꯔꯣꯁꯤꯡꯒꯤ ꯈꯨꯡꯒꯪ ꯑꯟꯗ꯭ꯔꯣ ꯍꯥꯏꯕ ꯑꯗꯨꯗ ꯑꯋꯥ ꯂꯥꯟꯃꯤ ꯂꯥꯂꯣꯏ 600 ꯑꯃꯁꯨꯡ ꯃꯈꯣꯏꯒꯤ ꯄꯣꯊꯥꯡ ꯄꯨꯕ ꯃꯤꯁꯤꯡꯒ ꯂꯣꯏꯅꯅ ꯂꯥꯟꯊꯩꯔꯒ ꯂꯥꯂꯨꯝꯗꯨꯅ ꯂꯩꯔꯦ ꯍꯥꯏꯕꯁꯤꯅꯤ꯫ ꯄꯥꯎꯁꯤ ꯈꯟꯅꯕ ꯌꯥꯕ ꯈꯟꯅꯔꯕ ꯃꯇꯨꯡꯗ ꯃꯩꯗꯤꯡꯉꯨ ꯒꯝꯚꯤꯔ ꯁꯤꯡ ꯃꯁꯥꯃꯛ ꯂꯦꯚꯤꯒꯤ ꯁꯤꯐꯥꯏ 200, ꯁꯒꯣꯜ ꯂꯥꯟꯃꯤ 20 ꯄꯨꯗꯨꯅ ꯕ꯭ꯔꯤꯇꯤꯁꯀꯤ ꯑꯥꯔꯃꯤ ꯑꯣꯐꯤꯁꯥꯔ ꯂꯦꯐꯇꯤꯅꯦꯟꯠ R.B. ꯄꯦꯝꯕꯔꯇꯟꯒ ꯂꯣꯏꯅꯅ ꯆꯠꯅꯅꯕ ꯁꯦꯅꯥꯄꯇꯤ ꯏꯕꯨꯡꯁꯤ ꯅꯔꯁꯤꯡꯍꯗ ꯂꯦꯚꯤꯒꯤ ꯁꯤꯐꯥꯏ 300 ꯑꯃꯁꯨꯡ ꯁꯒꯣꯜ ꯂꯥꯟꯃꯤ 200 ꯁꯤꯖꯤꯟꯅꯗꯨꯅ ꯃꯩꯇꯩ ꯀꯣꯅꯨꯡ ꯉꯥꯛꯅꯕꯒꯤ ꯊꯧꯗꯥꯡ ꯁꯤꯟꯅꯔꯝꯃꯤ꯫ ꯑꯗꯨꯒ ꯃꯈꯣꯏꯅ ꯂꯥꯟꯃꯤ ꯄꯨꯗꯨꯅ ꯑꯟꯗ꯭ꯔꯣꯗ ꯆꯠꯅꯕ ꯈꯣꯡꯁꯥꯜꯂꯝꯃꯤ꯫ ꯃꯈꯣꯏꯅ ꯏꯔꯤꯟ ꯇꯨꯔꯦꯟꯒꯤ ꯃꯄꯥꯟ ꯌꯧꯔꯛꯄꯗ, ꯇꯨꯔꯦꯟꯒꯤ ꯇꯣꯔꯕꯥꯟ ꯀꯥꯔꯛꯄꯗꯗꯤ ꯌꯦꯛꯅꯕ ꯑꯋꯥꯁꯤꯡꯗꯨ ꯑꯟꯗ꯭ꯔꯣ ꯊꯥꯗꯣꯛꯂꯝꯂꯒ ꯃꯈꯣꯏꯒꯤ ꯃꯅꯤꯡ ꯇꯥꯕ ꯅꯣꯡꯄꯣꯛꯂꯣꯝꯗ ꯃꯊꯪ ꯃꯊꯪ ꯑꯁꯨꯝ ꯂꯦꯞꯇꯅ ꯍꯣꯟꯗꯣꯛꯈꯤꯗꯨꯅ ꯃꯅꯤꯄꯨꯔ ꯇꯝꯄꯥꯛꯀꯤ ꯂꯝꯗꯝ ꯄꯨꯝꯊꯥ ꯊꯥꯗꯣꯛꯇꯨꯅ ꯅꯣꯡꯄꯣꯛꯂꯣꯝꯒꯤ ꯆꯤꯡꯁꯥꯡ ꯄꯔꯦꯡꯁꯤꯡꯗ ꯀꯥꯈꯠꯈ꯭ꯔꯦ, ꯆꯦꯟꯈ꯭ꯔꯦ ꯍꯥꯏꯕ ꯄꯥꯎꯁꯤ ꯑꯃꯨꯛ ꯇꯥꯔꯝꯃꯤ꯫ ꯄꯥꯎ ꯑꯁꯤꯗ ꯆꯠꯂꯤꯕꯁꯤꯡ ꯑꯗꯨꯒꯤ ꯃꯀꯣꯛ ꯊꯣꯡꯕꯁꯤꯡ ꯑꯗꯨꯅ ꯈꯟꯅꯕꯗ, ꯆꯦꯟꯈ꯭ꯔꯤꯕꯁꯤꯡ ꯑꯗꯨꯗꯤ ꯈꯣꯡꯒꯨꯜ ꯂꯤꯔꯨꯔꯕꯁꯨ ꯊꯦꯡꯅꯔꯔꯣꯏ ꯑꯃꯁꯨꯡ ꯃꯈꯥ ꯇꯥꯅ ꯇꯥꯟꯅꯔꯨꯔꯕꯁꯨ ꯐꯪꯕ ꯉꯝꯂꯔꯣꯏ꯫ ꯃꯇꯝ ꯃꯥꯡꯅꯕ ꯑꯃꯁꯨꯡ ꯊꯕꯛ ꯁꯤꯠꯅꯅꯕꯅꯤ, ꯀꯥꯟꯅꯗꯦ, ꯇꯣꯛꯂꯁꯤ ꯍꯥꯏꯅ ꯋꯥꯐꯝꯗꯣ ꯊꯥꯗꯣꯛꯈ꯭ꯔꯦ꯫ ꯑꯗꯨꯒ ꯃꯩꯗꯤꯡꯉꯨ ꯒꯝꯚꯤꯔ ꯁꯤꯡꯅ ꯍꯥꯏꯔꯤꯕ ꯃꯇꯝ ꯑꯗꯨꯗ ꯑꯣꯏꯔꯤꯕ ꯆꯤꯟꯖꯥꯛꯀꯤ ꯐꯤꯕꯝ ꯑꯃꯁꯨꯡ ꯆꯥꯅꯅꯕ ꯆꯦꯡ ꯆꯥꯛꯀꯤ ꯑꯋꯥꯠꯄ ꯂꯩꯔꯤꯕ ꯇꯥꯟꯖꯥ ꯑꯁꯤꯗ ꯊꯧꯕꯥꯜꯂꯣꯝꯗ ꯍꯥꯏꯊꯗꯨꯅ ꯐꯧ ꯆꯦꯡ ꯈꯔ ꯐꯪꯕ ꯉꯝꯕ꯭ꯔꯥ ꯌꯦꯡꯂꯨꯒꯦ ꯍꯥꯏꯕ ꯋꯥꯐꯝ ꯄꯨꯈꯠꯂꯝꯃꯤ꯫ ꯃꯗꯨꯗ ꯂꯦꯐꯇꯤꯅꯦꯟꯠ R.B. ꯄꯦꯝꯕꯔꯇꯟꯗꯤ ꯆꯠꯂꯔꯣꯏ ꯍꯥꯏꯗꯨꯅ ꯏꯔꯤꯟꯕꯨꯡꯗꯒꯤ ꯃꯈꯣꯏ ꯑꯅꯤ ꯀꯥꯏꯅꯔꯦ꯫ ꯔꯥꯖꯥ ꯒꯝꯚꯤꯔ ꯁꯤꯡꯅ ꯂꯦꯚꯤꯒꯤ ꯁꯤꯐꯥꯏ ꯑꯌꯥꯝꯕ ꯁꯔꯨꯛꯀ ꯂꯣꯏꯅꯅ ꯊꯧꯕꯥꯜꯂꯣꯝꯗ ꯆꯠꯈ꯭ꯔꯦ꯫ ꯑꯗꯨꯒ ꯂꯦꯐꯇꯤꯅꯦꯟꯠ ꯄꯦꯝꯕꯔꯇꯟꯅ ꯁꯤꯐꯥꯏ ꯈꯔꯒ ꯂꯣꯏꯅꯅ ꯀꯪꯂꯥ ꯀꯣꯅꯨꯡꯂꯦꯟꯗ ꯍꯜꯂꯛꯂꯝꯃꯤ꯫ ꯃꯩꯗꯤꯡꯉꯨ ꯒꯝꯚꯤꯔ ꯁꯤꯡꯅ ꯂꯩꯇ꯭ꯔꯤꯉꯩ ꯇꯥꯂꯛ ꯑꯁꯤꯗ ꯏꯕꯨꯡꯁꯤ ꯅꯔꯁꯤꯡꯍ ꯁꯦꯅꯥꯄꯇꯤꯅ ꯔꯥꯖꯥ ꯒꯝꯚꯤꯔ ꯁꯤꯡ ꯂꯦꯚꯤꯒꯤ ꯁꯤꯐꯥꯏ 350 ꯔꯣꯝꯒ ꯂꯣꯏꯅꯅ ꯃꯩꯇꯩꯒꯤ ꯀꯣꯅꯨꯡ ꯉꯥꯛꯄꯒꯤ ꯊꯧꯗꯥꯡꯁꯤ ꯄꯨꯔꯤ꯫ ꯃꯇꯝ ꯑꯁꯤ ꯆꯍꯤ 7 ꯈꯨꯟꯇꯥꯛꯂꯨꯕꯒꯤ ꯂꯥꯟꯖꯦꯟꯅꯈꯤꯕ ꯃꯩꯇꯩꯁꯤꯡ ꯏꯍꯟ ꯍꯟꯖꯟꯅꯔꯛꯇ꯭ꯔꯤꯕ ꯃꯇꯝꯅꯤ꯫ ꯀꯣꯅꯨꯡꯒꯤ ꯃꯄꯥꯟꯗ ꯂꯩꯈ꯭ꯔꯤꯕ ꯔꯥꯖꯥ ꯒꯝꯚꯤꯔ ꯁꯤꯡꯅ ꯂꯣꯏꯅꯈ꯭ꯔꯤꯕ ꯂꯦꯚꯤꯒꯤ ꯁꯤꯐꯥꯏꯁꯤꯡ 150 ꯔꯣꯝꯗꯅꯤ꯫ ꯁꯤꯐꯥꯏ ꯃꯁꯤꯡ ꯀꯪꯂꯥ ꯃꯅꯨꯡꯗ ꯂꯩꯔꯤꯕꯗꯨꯅ 100ꯒꯤ ꯃꯊꯛꯇ ꯍꯦꯜꯂꯤ꯫ ꯑꯗꯨꯒ ꯕ꯭ꯔꯤꯇꯤꯁ ꯃꯤꯂꯤꯇꯔꯤ ꯂꯦꯐꯇꯤꯅꯦꯟꯠꯁꯨ ꯏꯕꯨꯡ ꯁꯤ ꯅꯔꯁꯤꯡꯍꯒꯤ ꯃꯅꯥꯛꯇ ꯂꯩꯔꯤ꯫ ꯃꯇꯝ ꯑꯁꯤꯗ ꯀꯔꯤꯒꯨꯝꯕ ꯏꯕꯨꯡ ꯁꯤ ꯅꯔꯁꯤꯡꯍꯅ ꯅꯤꯡꯊꯧ ꯈꯨꯕꯝ ꯄꯥꯝꯂꯝꯂꯕꯗꯤ, ꯅꯤꯡꯊꯧ ꯐꯝꯕꯥꯜ ꯀꯜꯂꯛꯂꯝꯂꯕꯗꯤ, ꯅꯠꯇ꯭ꯔꯒ ꯅꯤꯡꯊꯧ ꯑꯣꯏꯅꯤꯡꯂꯝꯂꯕꯗꯤ, ꯃꯙꯨꯆꯟꯗ꯭ꯔ ꯃꯍꯥꯔꯥꯖꯀꯤ ꯃꯆꯥꯅꯨꯄꯥ ꯌꯨꯝꯖꯥꯎ ꯇꯥꯕꯒꯨꯝ ꯅꯤꯡꯊꯧ ꯑꯣꯏꯔꯦ ꯍꯥꯏꯅ ꯂꯥꯎꯊꯣꯛꯂꯝꯂꯕꯗꯤ, ꯔꯥꯖꯥ ꯒꯝꯚꯤꯔ ꯁꯤꯡ ꯐꯅ ꯌꯥꯝꯅ ꯋꯥꯒꯅꯤ꯫ ꯑꯋꯥꯔꯣꯝꯗ ꯆꯦꯟꯕꯁꯨ ꯌꯥꯗ, ꯀꯁꯥꯔꯣꯝꯗ ꯆꯪꯕꯁꯨ ꯌꯥꯗ, ꯑꯗꯨꯒ ꯕ꯭ꯔꯤꯇꯤꯁꯇ ꯆꯪꯖꯔꯕꯁꯨ ꯃꯇꯝꯗꯨꯗꯗꯤ ꯔꯥꯖꯥ ꯒꯝꯚꯤꯔ ꯁꯤꯡ ꯑꯃꯁꯨꯡ ꯁꯦꯅꯥꯄꯇꯤ ꯅꯔꯁꯤꯡꯍ ꯃꯈꯣꯏ ꯑꯅꯤꯁꯤ ꯊꯣꯡ ꯍꯥꯏꯐꯦꯠ ꯃꯥꯟꯅꯔꯕꯅꯤ꯫ ꯑꯗꯨꯒꯨꯝꯕ ꯇꯧꯕꯤꯃꯜ ꯈꯪꯗꯕ ꯃꯤꯅꯨꯈꯥꯡꯗꯨ ꯏꯕꯨꯡ ꯁꯤ ꯅꯔꯁꯤꯡꯍꯅ ꯑꯣꯏꯈꯤꯗꯦ꯫ ꯃꯌꯥꯕꯨꯡ ꯃꯍꯥꯔꯥꯖ ꯂꯩꯇ꯭ꯔꯤꯉꯩ ꯑꯁꯤꯗ ꯌꯦꯛꯅꯕꯅ ꯍꯥꯏꯖꯤꯜꯂꯛꯇꯨꯅ ꯂꯥꯟꯗꯥꯔꯛꯇꯅꯕ ꯃꯤꯀꯨꯞ ꯅꯥꯍꯨꯝ ꯁꯦꯟꯗꯕ ꯌꯥꯗꯦ꯫ ꯑꯋꯥ ꯂꯥꯟꯃꯤꯁꯤꯡ ꯑꯗꯨꯅ ꯀꯪꯂꯥ ꯑꯁꯤꯗꯒꯤ ꯆꯦꯟꯈ꯭ꯔꯦ ꯍꯥꯏꯗꯨꯅ ꯂꯩꯔꯨꯔꯒ ꯑꯟꯗ꯭ꯔꯣꯗ ꯂꯥꯟꯊꯩꯗꯨꯅ ꯂꯩꯔꯦ ꯍꯥꯏꯔꯛꯂꯤꯕ ꯑꯁꯤꯒꯨꯝ ꯀꯣꯅꯨꯡꯁꯤꯒꯤ ꯑꯅꯛꯄ ꯃꯐꯝ ꯑꯃꯗ ꯊꯨꯞꯇꯨꯅ ꯑꯃꯨꯛ ꯂꯩꯔꯝꯂꯒ ꯈꯪꯍꯧꯗꯅ ꯂꯥꯟꯗꯥꯔꯛꯂꯕꯗꯤ ꯑꯃꯗꯤ ꯀꯣꯅꯨꯡ ꯑꯁꯤ ꯃꯨꯟꯈ꯭ꯔꯕꯗꯤ ꯃꯌꯥꯝꯕꯨꯡꯒꯤ ꯁꯅꯥ ꯃꯥꯡꯗ ꯃꯥꯏꯁꯤ ꯍꯥꯏꯒꯠꯄ ꯉꯝꯂꯣꯏ꯫ ꯁꯤꯈꯤꯕꯅ ꯁꯔꯨꯛ 100 ꯍꯦꯟꯅ ꯐꯩ ꯍꯥꯏꯕ ꯋꯥꯈꯜꯂꯣꯟ ꯑꯁꯤꯗ ꯁꯦꯅꯥꯄꯇꯤ ꯏꯕꯨꯡ ꯁꯤ ꯅꯔꯁꯤꯡꯍꯅ ꯃꯩꯇꯩ ꯀꯣꯅꯨꯡꯂꯦꯟ ꯀꯪꯂꯥꯕꯨ ꯉꯥꯛ ꯁꯦꯟꯈꯤꯕꯅꯤ꯫ ꯃꯩꯇꯩꯁꯤꯡꯅ ꯒꯝꯚꯤꯔ ꯁꯤꯡ ꯑꯃꯁꯨꯡ ꯅꯔꯁꯤꯡꯍꯒꯤ ꯂꯝꯖꯤꯡ ꯑꯃꯁꯨꯡ ꯂꯝꯇꯥꯛ ꯃꯈꯥꯗ ꯃꯩꯇ꯭ꯔꯕꯥꯛ ꯃꯅꯤꯄꯨꯔꯒꯤ ꯆꯍꯤ 7 ꯈꯨꯟꯇꯥꯛꯄꯗꯒꯤ ꯀꯜꯂꯕ ꯑꯃꯗꯤ ꯆꯍꯤ 7 ꯈꯨꯟꯇꯥꯛꯍꯜꯂꯤꯕ ꯑꯋꯥꯁꯤꯡꯕꯨ ꯃꯥꯏꯊꯤꯕ ꯄꯤꯗꯨꯅ ꯃꯅꯤꯄꯨꯔꯒꯤ ꯂꯩꯃꯥꯏꯗꯒꯤ ꯐꯨꯛꯇꯣꯛꯇꯨꯅ ꯍꯨꯟꯗꯣꯛꯈ꯭ꯔꯒ ꯃꯈꯣꯏꯅ ꯈꯣꯡꯅꯦꯠꯅꯔꯝꯕ ꯃꯅꯤꯄꯨꯔ ꯍꯟꯗꯣꯛꯂꯕ ꯃꯇꯨꯡꯗ ꯃꯅꯤꯄꯨꯔꯒꯤ ꯃꯩꯇꯩ ꯂꯥꯟꯃꯤ ꯂꯥꯂꯣꯏꯁꯤꯡꯒꯤ ꯂꯥꯂꯨꯞ ꯑꯣꯏꯔꯤꯕ ꯔꯥꯖꯥ ꯒꯝꯚꯤꯔ ꯁꯤꯡ ꯂꯩꯕꯤꯒꯤ ꯍꯦꯗꯀ꯭ꯋꯥꯔꯇꯔꯁꯤ ꯃꯩꯇꯩꯒꯤ ꯀꯣꯅꯨꯡꯂꯦꯟ ꯀꯪꯂꯥꯗ ꯑꯣꯏꯔꯝꯃꯤ꯫ ꯃꯩꯔꯤꯡꯉꯨ ꯒꯝꯚꯤꯔ ꯁꯤꯡꯅ ꯊꯧꯕꯥꯜꯗ ꯆꯠꯇꯨꯅ ꯐꯧ ꯆꯦꯡꯅꯆꯤꯡꯕ ꯆꯤꯟꯖꯥꯛꯀꯤ ꯄꯣꯠꯂꯝꯁꯤꯡ ꯊꯤꯕ ꯌꯥꯕ ꯃꯈꯩ ꯊꯤꯔꯨꯔꯒ ꯐꯪꯂꯛꯄ ꯈꯔ ꯄꯨꯔꯛꯇꯨꯅ ꯂꯩꯕꯤꯒꯤ ꯍꯦꯗꯀ꯭ꯋꯥꯔꯇꯔꯁꯇ ꯀꯪꯂꯥꯗ ꯍꯜꯂꯛꯇꯨꯅ ꯂꯩꯔꯔꯦ꯫ ꯃꯩꯔꯤꯡꯉꯨ ꯑꯁꯤꯅ ꯃꯇꯝꯗꯨꯗ ꯑꯣꯏꯔꯤꯕ ꯃꯩꯇꯩ ꯂꯩꯕꯥꯛꯀꯤ ꯐꯤꯕꯝꯁꯤꯡ, ꯆꯍꯤ 7 ꯈꯨꯟꯇꯥꯛꯂꯨꯕꯅ ꯆꯍꯤ 7ꯃꯛꯇꯨ ꯆꯨꯞꯅ ꯂꯧ ꯎꯔꯛꯇꯕꯅ ꯃꯩꯇꯩꯒꯤ ꯇꯝꯄꯥꯛꯇ ꯐꯧ ꯃꯔꯨ ꯑꯃꯠꯇ ꯇꯥꯗ꯭ꯔꯕ, ꯑꯇꯩ ꯆꯥꯅ ꯊꯛꯅꯕ ꯆꯤꯟꯖꯥꯛꯀꯤ ꯄꯣꯠꯂꯝꯁꯤꯡꯁꯨ ꯋꯥꯠꯂꯕ, ꯑꯃꯁꯨꯡ ꯏꯁꯤꯡ ꯅꯨꯡꯁꯤꯠ, ꯅꯣꯡꯖꯨ ꯅꯨꯡꯁꯥꯅꯆꯤꯡꯕꯒꯤ ꯐꯤꯕꯝꯁꯤꯡꯗ ꯂꯥꯏꯅꯥ ꯄꯨꯔꯕ ꯃꯍꯤꯛꯁꯤꯡꯒꯤ ꯈꯨꯗꯣꯡꯊꯤꯕ ꯃꯌꯥꯝꯗꯨꯒꯤ ꯃꯊꯛꯇ ꯃꯇꯝ ꯑꯗꯨ ꯐꯥꯎꯕ ꯂꯧ ꯎꯅꯅꯕꯒꯤ ꯊꯧꯔꯥꯡ ꯂꯩꯇ꯭ꯔꯤꯕ ꯈꯨꯗꯣꯡꯊꯤꯔꯕ ꯃꯇꯝ ꯑꯁꯤꯗ ꯀꯔꯝꯅ ꯑꯅꯧꯕ ꯃꯅꯤꯄꯨꯔ ꯑꯃ ꯁꯦꯝꯒꯠ ꯁꯥꯒꯠꯄꯒꯤ ꯊꯧꯗꯥꯡ ꯂꯧꯈꯠꯅꯕ ꯑꯃꯁꯨꯡ ꯂꯩꯕꯥꯛ ꯑꯁꯤꯅ ꯑꯋꯥꯁꯤꯡꯗꯒꯤ ꯉꯥꯛꯊꯣꯛꯅꯕ ꯊꯧꯔꯥꯡ ꯂꯧꯈꯠꯅꯕ ꯀꯌꯥꯝ ꯀꯨꯏꯅ ꯁꯥꯡꯅ ꯂꯩꯕ ꯉꯝꯒꯗꯧꯔꯤꯕꯅꯣ ꯈꯜꯂꯛꯄꯗ ꯃꯍꯥꯛ ꯃꯅꯤꯄꯨꯔꯗ ꯅꯤꯡꯊꯧꯅꯤ ꯍꯥꯏꯗꯨꯅ ꯐꯝꯗꯨꯅ ꯂꯩꯅꯤꯡꯉꯝꯗꯦ꯫ ꯃꯅꯤꯄꯨꯔꯗ ꯂꯧ ꯎꯗꯨꯅ ꯆꯥꯅꯕ ꯐꯧ ꯄꯨꯊꯣꯛꯄ ꯉꯝꯗ꯭ꯔꯤꯕ ꯃꯈꯩ ꯁꯤꯂꯦꯠꯇꯒꯤ ꯆꯤꯟꯖꯥꯛ ꯂꯧꯗꯨꯅ ꯃꯅꯤꯄꯨꯔ ꯉꯥꯛꯈꯤꯕ ꯇꯥꯕꯅꯤ ꯍꯥꯏꯕꯁꯤ ꯈꯜꯂꯝꯃꯤ꯫ ꯑꯗꯨꯒ ꯁꯤꯂꯦꯠꯇꯒꯤ ꯆꯥꯅ ꯊꯛꯅꯕ ꯆꯤꯟꯖꯥꯛ ꯂꯧꯔꯨꯗ꯭ꯔꯤ ꯐꯥꯎꯕꯗꯤ ꯂꯩꯄꯥꯛ ꯑꯁꯤ ꯑꯃꯨꯛ ꯍꯟꯅ ꯁꯦꯝꯒꯠꯄ ꯉꯝꯂꯣꯏ ꯍꯥꯏꯕꯁꯤꯁꯨ ꯈꯪꯂꯝꯃꯤ꯫ ꯃꯔꯝ ꯑꯁꯤꯅ ꯋꯥꯐꯝꯁꯤ ꯃꯅꯥꯎ ꯏꯕꯨꯡꯉꯣ ꯁꯦꯅꯥꯄꯇꯤ ꯑꯃꯁꯨꯡ ꯂꯦꯐꯇꯤꯅꯦꯟꯠ ꯄꯦꯝꯕꯔꯇꯟꯒ ꯀꯨꯞꯅ ꯈꯟꯅꯔꯕ ꯃꯇꯨꯡꯗ, ꯃꯅꯥꯎ ꯏꯕꯨꯡꯉꯣ ꯁꯦꯅꯥꯄꯇꯤꯗ ꯃꯅꯤꯄꯨꯔ ꯂꯩꯕꯤꯒꯤ ꯈꯣꯡꯃꯤ ꯁꯤꯐꯥꯏ 300, ꯁꯒꯣꯜ ꯇꯣꯡꯕ ꯁꯤꯐꯥꯏ 20ꯒ ꯂꯣꯏꯅꯗꯨꯅ ꯂꯩꯄꯥꯛ ꯉꯥꯛꯅꯕ ꯁꯤꯟꯅꯔꯝꯂꯒ, ꯃꯍꯥꯛ ꯂꯦꯐꯇꯤꯅꯦꯟꯠ R.V. ꯄꯦꯝꯕꯔꯇꯟꯒ ꯂꯣꯏꯅꯅ ꯂꯩꯕꯤꯒꯤ ꯈꯣꯡꯃꯤ 200 ꯑꯃꯁꯨꯡ ꯁꯒꯣꯜ ꯂꯥꯟꯃꯤ 20 ꯄꯨꯗꯨꯅ ꯈ꯭ꯔꯤꯁꯇꯥꯕꯗ 1825ꯒꯤ ꯖꯨꯂꯥꯏꯒꯤ ꯇꯥꯔꯤꯛ 24ꯗ ꯁꯤꯂꯦꯠꯇ ꯆꯠꯅꯅꯕ ꯃꯅꯤꯄꯨꯔ ꯊꯥꯗꯣꯛꯂꯝꯃꯤ꯫ ꯁꯦꯅꯥꯄꯇꯤ ꯅꯔꯁꯤꯡꯍꯅ ꯃꯌꯥꯝꯕꯨ ꯅꯀꯣꯛꯊꯛꯇ ꯊꯥꯡꯒꯠꯂꯝꯕ ꯂꯩꯕꯥꯛ ꯉꯥꯛꯄꯒꯤ ꯄꯣꯠꯂꯨꯝ ꯑꯗꯨꯒꯤ ꯊꯧꯗꯥꯡ ꯂꯧꯗꯨꯅ ꯆꯍꯤꯁꯤꯒꯤ ꯖꯨꯂꯥꯏ 24 ꯂꯩꯄꯥꯛ ꯄꯣꯛꯄ ꯅꯨꯃꯤꯠ ꯑꯁꯤꯗꯒꯤ ꯃꯩꯇꯩ ꯀꯪꯂꯩꯄꯥꯛꯀꯤ ꯀꯣꯅꯨꯡ ꯌꯨꯝꯐꯝ ꯀꯪꯂꯥꯗ ꯂꯤꯡꯈꯠꯈꯤꯔꯝꯃꯤ꯫ ꯃꯍꯥꯛꯅ ꯃꯅꯤꯄꯨꯔ ꯅꯤꯡꯈꯥ ꯇꯝꯕ, ꯃꯇꯣꯝꯇ ꯋꯥꯌꯦꯜ ꯊꯧꯗꯥ ꯇꯧꯖꯕ ꯂꯩꯄꯥꯛ ꯑꯃꯒꯤ ꯌꯨꯝꯐꯝ ꯂꯤꯡꯈꯠꯈ꯭ꯔꯤꯕ ꯃꯇꯝ ꯑꯁꯤ ꯈ꯭ꯔꯤꯁꯇꯥꯕꯗ 1818ꯗ ꯀꯪꯂꯥ ꯀꯣꯅꯨꯡꯒꯤ ꯃꯅꯨꯡꯗ ꯂꯝ ꯑꯍꯨꯝ ꯋꯥꯡꯅ ꯊꯣꯡꯒꯠꯈꯤꯕ ꯁꯪꯒꯥꯏ ꯌꯨꯝꯐꯝ ꯑꯗꯨꯒꯤ ꯑꯀꯣꯏꯕꯒꯤ ꯂꯝ ꯑꯗꯨꯗꯅꯤ꯫ ꯍꯥꯏꯔꯤꯕ ꯂꯝ ꯑꯍꯨꯝ ꯋꯥꯡꯅ ꯊꯣꯟꯒꯠꯂꯤꯕ ꯁꯪꯒꯥꯏ ꯌꯨꯝꯐꯝꯁꯤ ꯁꯦꯅꯥꯄꯇꯤ ꯅꯔꯁꯤꯡꯍꯅ ꯃꯇꯨꯡꯗ ꯃꯩꯇꯩ ꯅꯤꯡꯊꯧ ꯑꯣꯏꯔꯛꯂꯕ ꯃꯇꯝꯗ, ꯈ꯭ꯔꯤꯁꯇꯥꯕꯗ 1844ꯒꯤ ꯑꯦꯄ꯭ꯔꯤꯜ ꯊꯥꯒꯤ ꯇꯥꯔꯤꯛ 18ꯗ ꯇꯦꯝꯊꯣꯛꯂꯒ ꯂꯩꯃ ꯅꯤꯡꯊꯧꯀꯣꯟ ꯁꯦꯝꯂꯛꯈꯤꯒꯅꯤ꯫ ꯃꯩꯇ꯭ꯔꯕꯥꯛ ꯃꯅꯤꯄꯨꯔꯒꯤ ꯂꯝ ꯑꯃꯠꯇꯗ ꯆꯍꯤ 7 ꯆꯨꯞꯅ ꯂꯧ ꯎꯔꯛꯈꯤꯗ꯭ꯔꯕ ꯑꯗꯨꯗ ꯂꯩꯕꯥꯛꯁꯤꯗ ꯆꯥꯅꯤꯡꯉꯥꯏ ꯐꯧ ꯃꯔꯨ ꯑꯃꯠꯇ ꯊꯣꯛꯇ꯭ꯔꯕ ꯃꯇꯝ ꯇꯥꯟꯖꯥ ꯑꯁꯤꯗ ꯃꯍꯥꯛꯀꯤ ꯂꯦꯕꯤꯒꯤ ꯁꯤꯐꯥꯏ 300 ꯑꯗꯨꯒꯤ ꯆꯥꯅ ꯊꯛꯅꯕ ꯆꯤꯟꯖꯥꯛ ꯊꯤꯕꯗ ꯋꯥꯔꯕ, ꯅꯥꯔꯛ ꯃꯣꯡꯁꯣꯡꯅ ꯁꯅꯝ ꯃꯤꯅꯝ ꯇꯥꯗ꯭ꯔꯕ, ꯇꯤꯟ ꯀꯥꯡ ꯃꯍꯤꯛ ꯃꯇꯥꯡꯁꯤꯡ ꯃꯄꯥꯡꯒꯜ ꯀꯟꯈꯠꯂꯛꯂꯕ ꯑꯃꯁꯨꯡ ꯂꯝꯂꯛꯀꯤ ꯁꯥꯍꯤꯡ ꯆꯥꯕ ꯁꯥꯍꯤꯡꯒꯤ ꯃꯁꯤꯡ ꯍꯦꯟꯒꯠꯂꯛꯂꯕ ꯄꯨꯝꯍꯥꯡ ꯍꯥꯡꯂꯕ ꯃꯇꯝ ꯑꯁꯤꯗ ꯏꯕꯨꯡ ꯁ꯭ꯔꯤ ꯅꯔꯁꯤꯡꯍ ꯁꯦꯅꯥꯄꯇꯤꯅ ꯃꯩꯇ꯭ꯔꯕꯥꯛ ꯉꯥꯛꯄꯒꯤ ꯊꯧꯗꯥꯡ ꯄꯨꯔꯤꯕ ꯑꯗꯨꯗ ꯍꯥꯏꯅꯈꯤꯕ ꯋꯥꯐꯝ ꯁꯣꯏꯗꯅꯕ ꯁꯤꯂꯦꯠꯇ ꯂꯦꯡꯈ꯭ꯔꯤꯕ ꯃꯌꯥꯝꯕꯨꯡ ꯔꯥꯖꯥ ꯒꯝꯚꯤꯔ ꯁꯤꯡꯅ ꯑꯆꯥ ꯑꯊꯛ ꯃꯌꯥꯝ ꯑꯃ ꯄꯨꯗꯨꯅ ꯂꯥꯛꯈꯤꯒꯅꯤ꯫ ꯃꯩꯇꯩ ꯂꯩꯕꯥꯛ ꯃꯅꯤꯄꯨꯔꯕꯨ ꯃꯃꯥꯡꯉꯩꯒꯤ ꯃꯇꯧꯒꯨꯝ ꯑꯃꯨꯛ ꯍꯟꯅ ꯄꯥꯅꯕ ꯁꯦꯝꯒꯠꯈꯤꯒꯅꯤ ꯍꯥꯏꯕ ꯋꯥꯈꯜ ꯑꯁꯤꯗ ꯊꯥꯖꯕ ꯊꯝꯗꯨꯅ ꯂꯩꯕꯥꯛꯁꯤꯗ ꯌꯦꯛꯅꯕ ꯆꯪꯉꯛꯇꯅꯕ ꯏ ꯄꯥꯎ ꯂꯧꯗꯨꯅ ꯀꯔꯤ ꯀꯔꯤꯒꯨꯝꯕꯗ ꯂꯥꯟꯖꯥꯕ, ꯂꯝꯂꯛꯇ ꯆꯠꯇꯨꯅ ꯌꯦꯡꯁꯤꯜꯂꯨꯕ ꯑꯁꯤꯅꯆꯤꯡꯕꯒꯤ ꯊꯕꯛ ꯄꯥꯏꯈꯠꯇꯨꯅ ꯆꯦꯛꯁꯤꯟꯅ ꯁꯥꯖꯦꯟ ꯇꯧꯗꯨꯅ ꯂꯩꯔꯝꯃꯤ꯫ ꯍꯥꯏꯔꯤꯕ ꯆꯤꯔꯕ ꯃꯇꯝ ꯑꯁꯤꯗ ꯏꯕꯨꯡ ꯁ꯭ꯔꯤ ꯅꯔꯁꯤꯡꯍꯒꯤ ꯃꯄꯥꯕꯨꯡꯅ ꯄꯣꯛꯄ ꯃꯅꯥꯎꯁꯤꯡ, ꯑꯋꯥꯗ ꯂꯩꯔꯨꯕ, ꯍꯤꯔꯝꯕ ꯗꯦꯁꯇ ꯂꯩꯔꯨꯕ, ꯈꯥꯁꯄꯨꯔꯗ ꯂꯩꯔꯨꯕ, ꯙꯀꯥ ꯇꯥꯅ ꯂꯥꯟꯖꯦꯜꯂꯨꯕ ꯁꯦꯅꯥꯄꯇꯤ ꯏꯕꯨꯡ ꯁ꯭ꯔꯤ ꯅꯔꯁꯤꯡꯍꯒꯤ ꯃꯅꯥꯛꯇ ꯂꯥꯛꯇꯨꯅ, "ꯅꯤꯡꯊꯧ ꯑꯣꯏꯔꯣ, ꯇꯥꯟꯖꯥ ꯑꯁꯤꯗ ꯔꯥꯖꯥ ꯒꯝꯚꯤꯔ ꯁꯤꯡ ꯁꯤꯂꯦꯠꯇꯒꯤ ꯍꯜꯂꯛꯄꯗꯤ, ꯁꯦꯅꯥꯄꯇꯤ ꯅꯔꯁꯤꯡꯍꯅ ꯅꯤꯡꯊꯧ ꯑꯣꯏꯔꯦ ꯍꯥꯏꯅ ꯂꯥꯎꯊꯣꯛꯄꯒꯤ ꯄꯥꯎ ꯇꯥꯔꯕꯗꯤ ꯈꯛ ꯉꯝꯂꯔꯣꯏ꯫ ꯃꯌꯥꯝꯕꯨꯡ ꯏꯕꯨꯡꯉꯣ ꯆꯧꯔꯖꯤꯠ ꯃꯍꯥꯔꯥꯖꯇ ꯊꯥꯒꯤ ꯄꯦꯟꯁꯟ ꯂꯨꯄꯥ 100 100 ꯄꯤꯗꯨꯅ ꯕꯪꯒ꯭ꯂꯥꯗꯦꯁꯀꯤ ꯅꯗꯤꯌꯥ ꯖꯦꯜꯗ ꯊꯝꯈ꯭ꯔꯤꯕ ꯑꯗꯨꯒꯨꯝꯅ ꯃꯅꯤꯄꯨꯔꯒꯤ ꯃꯄꯥꯟꯗ ꯊꯝꯖꯈꯤꯅꯤ ꯑꯃꯁꯨꯡ ꯕ꯭ꯔꯤꯇꯤꯁꯀꯤ ꯂꯩꯅꯔꯤꯕ ꯃꯔꯤꯗꯨ ꯀꯔꯤ ꯑꯃꯠꯇ ꯀꯥꯏꯗꯅꯕ ꯁꯤꯂꯦꯠꯇ ꯅꯠꯇ꯭ꯔꯕꯁꯨ ꯀꯜꯀꯇꯥꯗ ꯃꯤ ꯊꯥꯗꯨꯅ ꯍꯣꯠꯅꯁꯤ" ꯑꯁꯤꯅꯆꯤꯡꯕ ꯍꯥꯏꯗꯨꯅ ꯅꯤꯡꯊꯧ ꯑꯣꯏꯔꯁꯤ ꯍꯥꯏꯅ ꯇꯛꯅꯔꯝꯃꯤ꯫ ꯃꯈꯣꯏꯒꯤ ꯑꯁꯤꯒꯨꯝꯕ ꯄꯥꯎꯊꯦꯝ ꯑꯁꯤꯗ ꯏꯕꯨꯡ ꯁ꯭ꯔꯤ ꯅꯔꯁꯤꯡꯍꯒꯤ ꯄꯨꯛꯆꯦꯜꯗꯨ ꯈꯖꯤꯛꯇ ꯃꯆꯤ ꯂꯦꯡꯍꯟꯕ ꯉꯝꯂꯝꯗꯦ꯫ ꯃꯤꯑꯣꯏꯕꯅ ꯇꯧꯕ ꯊꯕꯛꯀꯤꯗꯤ ꯇꯧꯒꯗꯧꯔꯦ ꯍꯥꯏꯕꯒꯤ ꯁꯥꯃꯤꯟ ꯅꯠꯇ꯭ꯔꯒ ꯂꯪꯂꯥ ꯑꯃꯇꯪ ꯑꯣꯏꯔꯕꯁꯨ ꯐꯪꯏ꯫ ꯈꯪꯖꯍꯧꯖꯍꯧꯗꯕꯗꯒꯤ ꯁꯥꯃꯤꯟ ꯂꯩꯇꯕꯒꯨꯝ ꯂꯧꯕꯅꯤ꯫ ꯑꯃꯁꯨꯡ ꯊꯣꯛꯂꯔꯕꯁꯨ ꯀꯟꯅ ꯍꯣꯠꯅꯗꯨꯅ ꯃꯤꯒꯤ ꯊꯕꯛꯇꯨꯅ ꯑꯃꯥꯡ ꯑꯇꯥ ꯊꯣꯛꯍꯜꯂꯛꯄꯗꯨꯗꯤ ꯈꯔꯗꯪ ꯑꯣꯏꯔꯕꯁꯨ ꯀꯟꯕ ꯉꯝꯅꯩ꯫ ꯑꯗꯨꯕꯨ ꯃꯍꯧꯁꯥ ꯂꯥꯏꯔꯦꯝꯕꯤꯒꯤ ꯈꯨꯗꯣꯡꯊꯤꯕꯁꯤꯡꯗꯤ ꯈꯪꯍꯧ ꯎꯍꯧꯗꯦ, ꯑꯣꯏꯔꯛꯀꯅꯤ ꯍꯥꯏꯕꯁꯨ ꯊꯥꯖꯗꯦ ꯑꯃꯁꯨꯡ ꯊꯤꯡꯕꯁꯨ ꯉꯝꯗꯦ꯫ ꯁꯦꯅꯥꯄꯇꯤ ꯅꯔꯁꯤꯡꯍꯅ ꯃꯅꯥꯎ ꯏꯕꯨꯡꯉꯣꯁꯤꯡꯒꯤ ꯏꯊꯤꯜ ꯉꯥꯛꯅꯕ ꯍꯣꯠꯅꯔꯤꯉꯩ, ꯂꯩꯕꯥꯛ ꯊꯧꯗꯥꯗ ꯀꯅꯥꯅ ꯀꯔꯤ ꯇꯧꯔꯛꯀꯗꯕꯒꯦ ꯍꯥꯏꯅ ꯌꯦꯡꯂꯤꯉꯩ, ꯑꯣꯒꯁ ꯁꯦꯞꯇꯦꯝꯕꯔ ꯊꯥ ꯑꯅꯤ ꯂꯣꯟꯅꯕ ꯃꯔꯛꯀꯤ ꯃꯇꯝ ꯑꯁꯤꯗ ꯏꯆꯥꯎ ꯑꯃ ꯊꯣꯛꯈꯤꯔꯝꯃꯤ꯫ ꯑꯗꯨꯕꯨ ꯍꯥꯏꯔꯤꯕ ꯏꯆꯥꯎ ꯑꯗꯨꯅ ꯁꯣꯛꯍꯟꯕ ꯋꯥꯍꯟꯈꯤꯕꯁꯤ ꯔꯥꯖꯥ ꯒꯝꯚꯤꯔ ꯁꯤꯡ ꯂꯩꯕꯤꯒꯤ ꯁꯤꯐꯥꯏ 320, ꯑꯗꯨꯒ ꯆꯍꯤ 7 ꯈꯨꯟꯇꯥꯛꯂꯨꯕꯒꯤ ꯂꯥꯟ ꯂꯣꯏꯈꯤꯗꯨꯅ ꯂꯥꯟꯖꯦꯟꯅꯔꯨꯕ ꯍꯜꯂꯛꯇꯨꯅ ꯃꯌꯨꯝ ꯏꯪꯈꯣꯜ ꯂꯦꯞꯅꯕ ꯍꯣꯠꯅꯔꯤꯕ ꯃꯤꯑꯣꯏ ꯈꯔꯈꯛ ꯑꯁꯤꯗꯅꯤ꯫ ꯑꯗꯨꯒ ꯏꯁꯤꯡ ꯏꯆꯥꯎꯒꯤ ꯈꯨꯗꯣꯡꯊꯤꯕ ꯑꯁꯤꯒꯤ ꯃꯃꯤ ꯍꯦꯛ ꯁꯥꯝꯈꯤꯕꯒ, ꯍꯥꯏꯔꯤꯕ ꯑꯣꯒꯁ ꯁꯦꯞꯇꯦꯝꯕꯔꯒꯤ ꯄꯨꯔꯅꯤꯃꯥ ꯑꯃꯁꯨꯡ ꯊꯥꯁꯤ ꯅꯨꯃꯤꯠ ꯑꯅꯤ ꯑꯁꯤꯗ ꯊꯥ ꯃꯈꯥꯏ ꯑꯃꯃꯝ ꯀꯥꯟꯅꯔꯒ ꯌꯨꯍꯥꯔ ꯑꯅꯤꯔꯛꯁꯨ ꯀꯟꯅ ꯍꯥꯈꯤꯔꯝꯃꯤ꯫